ꯑꯃꯃꯝꯇ ꯑꯣꯏꯅ ꯄꯥꯊꯣꯛꯆꯒꯦ꯫ ꯑꯗꯨꯒ ꯁꯩꯔꯦꯡꯁꯦ ꯑꯩꯅ ꯄꯥꯗ꯭ꯔꯤꯉꯩꯒꯤ ꯃꯥꯡꯑꯣꯏꯅꯅ ꯑꯣꯖꯥ ꯑꯕꯗꯨꯜ ꯁꯠꯇꯥꯔꯅ ꯁꯤꯒꯤ ꯊꯤꯝꯁꯤꯒ ꯃꯔꯤ ꯂꯩꯅꯕ ꯁꯩꯔꯦꯡ ꯑꯃꯇꯪ ꯍꯥꯟꯅ ꯄꯥꯊꯣꯛꯄꯤꯔꯒꯗꯤ ꯌꯥꯝ ꯅꯨꯡꯉꯥꯏꯖꯒꯅꯤ, ꯑꯣꯖꯥ꯫ ꯐꯅꯤ꯫ ꯊꯧꯔꯝ ꯑꯁꯤ ꯍꯧꯗꯣꯛꯄꯒ ꯏꯔꯣꯏꯅꯅ ꯎꯔꯗꯨꯒꯤꯁꯦ ꯍꯥꯟꯅ ꯄꯥꯁꯤꯔꯥ ꯅꯠꯇ꯭ꯔꯒ ꯃꯅꯤꯄꯨꯔꯤꯒꯤ ꯑꯣꯏꯅ ꯇꯧꯁꯤꯔꯥ? ꯃꯅꯤꯄꯨꯔꯤꯗ ꯄꯥꯕꯤꯌꯨ꯫ ꯃꯅꯤꯄꯨꯔꯤꯗ ꯇꯧꯁꯦꯕꯀꯣ꯫ ꯑꯍꯥꯟꯕ ꯑꯣꯏꯅ 2020 ꯀꯥꯏꯅꯈ꯭ꯔꯕꯅꯤꯅ ꯀꯥꯏꯅꯕꯒꯤ, ꯃꯁꯤꯒꯤ ꯃꯇꯥꯡꯗ ꯑꯣꯏꯅ ꯄꯥꯖꯔꯛꯀꯦ꯫ ꯁꯩꯔꯦꯡꯒꯤ ꯃꯃꯤꯡ ꯂꯤꯞ ꯊꯥꯔꯦꯀꯣ, ꯑꯣꯖꯥ? ꯂꯤꯞꯅꯤ꯫ ꯂꯥꯏꯚꯅꯤ, ꯂꯥꯏꯚꯅꯤ꯫ ꯑꯣꯀꯦ, ꯑꯣꯀꯦ꯫ Thank you. ꯆꯠꯂꯕꯅꯤ, ꯑꯗꯨꯝ ꯄꯥꯕꯤꯔꯣ꯫ ꯁꯩꯔꯦꯡꯒꯤ ꯃꯃꯤꯡ ꯀꯥꯏꯅꯔꯁꯤ ꯏꯕꯥꯅꯤ꯫ ꯀꯥꯏꯅꯔꯁꯤ ꯏꯕꯥꯅꯤ꯫ ꯍꯦ ꯑꯇꯤꯊꯤ, 2020꯫ ꯀꯌꯥꯗ ꯍꯔꯥꯎꯅ ꯑꯣꯛꯁꯤꯟꯈꯤꯕ ꯃꯇꯝꯗꯨꯗ, ꯊꯣꯡꯒꯥꯜꯗꯨꯗ ꯀꯩꯅꯥ ꯑꯣꯛꯄꯒꯨꯝ꯫ ꯑꯗꯨꯕꯨ ꯍꯥꯡꯗꯣꯛꯂꯨꯕꯗ ꯅꯃꯥꯏꯊꯣꯡ ꯑꯣꯏꯔꯝꯈꯤ ꯅꯪꯗꯤ ꯊꯋꯥꯏ ꯂꯧꯕ ꯇꯝꯊꯤꯕ ꯚꯨꯠ ꯑꯃ꯫ ꯍꯦ ꯑꯇꯤꯊꯤ, 2020꯫ ꯀꯌꯥꯗ ꯍꯔꯥꯎꯅ ꯑꯣꯛꯁꯤꯟꯈꯤꯕ ꯃꯇꯝꯗꯨꯗ, ꯊꯣꯡꯒꯥꯜꯗꯨꯗ ꯀꯩꯅꯥ ꯑꯣꯛꯄꯒꯨꯝ꯫ ꯑꯗꯨꯕꯨ ꯍꯥꯡꯗꯣꯛꯂꯨꯕꯗ ꯅꯃꯥꯏꯊꯣꯡ ꯑꯣꯏꯔꯝꯈꯤ ꯅꯪꯗꯤ ꯊꯋꯥꯏ ꯂꯧꯕ ꯇꯝꯊꯤꯕ ꯚꯨꯠ ꯑꯃ꯫ ꯄꯨꯔꯛꯈꯤꯕꯅ ꯀꯣꯔꯣꯅꯥꯕꯨ ꯄꯣꯠꯂꯣꯏ ꯑꯣꯏꯅ ꯅꯪꯅ, ꯄꯨꯔꯛꯈꯤꯕꯅ ꯀꯣꯔꯣꯅꯥꯕꯨ ꯄꯣꯠꯂꯣꯏ ꯑꯣꯏꯅ ꯅꯪꯅ, ꯌꯥꯔꯦꯛꯈꯤꯕꯅꯤ ꯑꯩꯅ ꯀꯣꯔꯣꯟꯇꯥꯏꯟꯗ꯫ ꯀꯥꯔꯐ꯭ꯌꯨꯒꯤ ꯀꯥꯡꯈꯜꯅꯨꯡꯗ ꯌꯥꯍꯤꯞꯈꯤꯕꯅ ꯅꯪꯅ, ꯑꯔꯥꯝ ꯈꯧꯔꯥꯡꯕꯅ ꯌꯩꯊꯨꯕꯤꯈꯤꯕꯅꯤ ꯑꯩꯕꯨ꯫ ꯄꯨꯔꯛꯈꯤꯕꯅ ꯀꯣꯔꯣꯅꯥꯕꯨ ꯄꯣꯠꯂꯣꯏ ꯑꯣꯏꯅ ꯅꯪꯅ, ꯌꯥꯔꯦꯛꯈꯤꯕꯅꯤ ꯑꯩꯅ ꯀꯣꯔꯣꯟꯇꯥꯏꯟꯗ꯫ ꯀꯥꯔꯐ꯭ꯌꯨꯒꯤ ꯀꯥꯡꯈꯜꯅꯨꯡꯗ ꯌꯥꯍꯤꯞꯈꯤꯕꯅ ꯅꯪꯅ, ꯑꯔꯥꯝ ꯈꯧꯔꯥꯡꯕꯅ ꯌꯩꯊꯨꯕꯤꯈꯤꯕꯅꯤ ꯑꯩꯕꯨ꯫ ꯑꯣꯏꯔꯝꯈꯤꯕꯅ ꯑꯀꯣꯟꯕ ꯂꯤꯟꯒꯤ ꯃꯃꯩ, ꯆꯨꯡꯉꯝꯈꯤꯗꯕꯅꯤ ꯅꯪꯒꯤ ꯈꯣꯡꯊꯥꯡ꯫ ꯑꯗꯨꯕꯨ ꯆꯪꯂꯕꯅꯤ ꯅꯪ ꯉꯁꯤꯗꯤ ꯅꯀꯣꯜꯅꯨꯡꯗ, ꯇꯤꯡꯊꯣꯛꯂꯝꯂꯣ ꯅꯌꯥꯡꯂꯦꯟ ꯆꯨꯝꯅ꯫ ꯑꯣꯏꯔꯝꯈꯤꯕꯅ ꯑꯀꯣꯟꯕ ꯂꯤꯟꯒꯤ ꯃꯃꯩ, ꯆꯨꯝꯉꯝꯈꯤꯗꯕꯅꯤ ꯅꯪꯒꯤ ꯈꯣꯡꯊꯥꯡ꯫ ꯑꯗꯨꯕꯨ ꯆꯪꯂꯕꯅꯤꯅ ꯉꯁꯤꯗꯤ ꯅꯀꯣꯜꯅꯨꯡꯗ, ꯇꯤꯡꯊꯣꯛꯂꯝꯂꯣ ꯅꯌꯥꯡꯂꯦꯟ ꯆꯨꯝꯅ꯫ ꯀꯌꯥꯗ ꯅꯛꯁꯤꯟꯅꯔꯝꯕ ꯅꯪ ꯑꯩꯒꯤ ꯃꯔꯤꯅꯣ, ꯅꯤꯡꯁꯤꯡꯂꯛꯀꯅꯨꯀꯣ ꯑꯃꯨꯛꯇ꯫ ꯄꯤꯔꯕꯅꯤ ꯕꯤꯗꯥꯏ ꯑꯔꯣꯏꯕ ꯑꯣꯏꯅ, ꯀꯥꯏꯅꯔꯁꯤ ꯅꯪ ꯑꯩ ꯄꯨꯟꯁꯤ ꯆꯨꯞꯄꯒꯤ꯫ ꯀꯌꯥꯗ ꯅꯛꯁꯤꯟꯅꯔꯝꯕ ꯅꯪ ꯑꯩꯒꯤ ꯃꯔꯤꯅꯣ, ꯅꯤꯡꯁꯤꯡꯂꯛꯀꯅꯨꯀꯣ ꯑꯃꯨꯛꯇ꯫ ꯄꯤꯔꯕꯅꯤ ꯕꯤꯗꯥꯏ ꯑꯔꯣꯏꯕ ꯑꯣꯏꯅ, ꯀꯥꯏꯅꯔꯁꯤ ꯅꯪ ꯑꯩ ꯄꯨꯟꯁꯤ ꯆꯨꯞꯄꯒꯤ꯫ ꯇꯨꯡ ꯍꯟꯅ ꯌꯦꯡꯗꯕ ꯈꯣꯡꯊꯥꯡ ꯇꯃꯛ ꯊꯥꯡꯂꯗꯨꯅ, ꯆꯠꯈ꯭ꯔꯣꯀꯣ ꯅꯪ 2020꯫ ꯂꯩꯍꯧꯔꯒꯦ ꯑꯩꯗꯤ ꯄꯟꯈꯩꯁꯤꯗ, ꯑꯣꯛꯂꯗꯨꯅ ꯑꯅꯧꯕ ꯆꯍꯤ 2021꯫ ꯇꯨꯡ ꯍꯟꯅ ꯌꯦꯡꯗꯕ ꯈꯣꯡꯊꯥꯡ ꯇꯃꯛ ꯊꯥꯡꯂꯗꯨꯅ, ꯆꯠꯈ꯭ꯔꯣꯀꯣ ꯅꯪ 2020꯫ ꯂꯩꯍꯧꯔꯒꯦ ꯑꯩꯗꯤ ꯄꯟꯈꯩꯁꯤꯗ, ꯂꯩꯍꯧꯔꯒꯦ ꯑꯩꯗꯤ ꯄꯟꯈꯩꯁꯤꯗ, ꯑꯣꯛꯂꯗꯨꯅ ꯑꯅꯧꯕ ꯆꯍꯤ 2020꯫ ꯑꯣꯛꯂꯗꯨꯅ ꯑꯅꯧꯕ ꯆꯍꯤ 2020꯫ ꯃꯇꯥꯡ ꯑꯁꯤꯗ ꯑꯩꯒꯤ ꯁꯩꯔꯦꯡ ꯂꯣꯏꯁꯤꯟꯖꯔꯦ꯫ ꯑꯗꯨꯛꯀꯤ ꯃꯇꯤꯛ ꯐꯖꯈ꯭ꯔꯦ꯫ ꯌꯥꯝ ꯅꯨꯡꯉꯥꯏꯖꯩ꯫ ꯁꯨꯝꯕ ꯇꯥꯟꯖꯥꯁꯤꯗ ꯑꯩꯈꯣꯏꯒꯤ ꯁꯥꯎꯗꯤ ꯑꯔꯕꯇꯒꯤ ꯊꯤꯝꯒ ꯃꯔꯤ ꯂꯩꯅꯕ ꯌꯥꯝ ꯆꯥꯟꯅꯕ ꯁꯩꯔꯦꯡ ꯑꯃ ꯄꯥꯕꯤꯕꯒꯤꯗꯃꯛꯇ ꯍꯟꯅ ꯍꯟꯅ ꯊꯥꯒꯠꯆꯔꯤ꯫